ꯄꯣꯀꯦꯠꯁꯨ ꯃꯤꯔꯥꯡ ꯊꯨꯔꯦ꯫ ꯁꯦꯜ ꯄꯥꯏꯃꯟꯗꯗꯅꯕ꯫ ꯍꯣꯇꯦꯜꯗ ꯎꯅꯁꯦ ꯍꯥꯏꯒꯗꯕꯁꯨ ꯁꯦꯜ ꯄꯥꯏꯃꯟꯗꯗꯅꯕ ꯂꯃꯥꯡꯁꯤꯗ ꯎꯅ ꯂꯥꯛꯏꯁꯤꯅꯤ꯫ ꯑꯗꯨꯕꯨ ꯅꯪ ꯅꯨꯡꯁꯤꯕꯒꯤ ꯎꯅꯤꯡꯃꯟꯗꯅꯕ ꯅꯪ ꯎꯅ ꯂꯥꯛꯏꯁꯤꯅꯤ꯫ ꯍꯣꯏꯗ, ꯃꯇꯥꯡ ꯃꯇꯥꯡ ꯍꯥꯏꯗꯨꯅꯤ꯫ ꯃꯇꯥꯡ ꯆꯥꯔꯒ ꯀꯣꯔꯣꯅꯥ ꯂꯣꯏꯔꯒ ꯃꯌꯥꯝ ꯎꯅꯔꯒ ꯂꯣꯏꯔꯦ꯫ ꯐꯣꯟ ꯂꯥꯛꯈ꯭ꯔꯦꯅꯦ꯫ ꯃꯁꯥ ꯌꯥꯗ ꯇꯧꯔꯦ꯫ ꯍꯣꯏ, ꯉꯥꯏꯈꯣꯅꯦ꯫ ꯍꯣꯏ, ꯉꯁꯥꯏ꯫ ꯀꯔꯤ? ꯅꯣꯏ ꯏꯁꯥ ꯌꯥꯗ꯭ꯔꯕꯣ? ꯅꯪ ꯀꯩꯅꯣ? ꯏꯁꯥ ꯌꯥꯗ꯭ꯔꯕꯣ? ꯍꯥ? ꯉꯥꯏꯈꯣ, ꯉꯥꯏꯈꯣ, ꯉꯥꯏꯈꯣ꯫ ꯑꯩꯉꯣꯟꯗ ꯈꯨꯠ ꯊꯥꯔꯛꯀꯅꯨ꯫ ꯑꯆꯧ ꯑꯆꯧꯕꯗ ꯇꯥꯏꯅ ꯉꯝꯗ꯭ꯔꯒ ꯐꯣꯟ ꯃꯆꯥ ꯑꯃꯈꯛ ꯂꯧꯔꯨꯕꯗ ꯍꯨꯔꯥꯟꯕ ꯅꯠꯇꯦ, ꯂꯧꯕꯅꯦ ꯍꯥꯏꯕꯅꯦ꯫ ꯀꯔꯤ ꯍꯨꯔꯥꯟꯕ ꯅꯠꯇꯦ? ꯅꯪ ꯅꯠꯇꯦ, ꯅꯠꯇꯦ꯫ ꯀꯩꯅꯣꯅꯦ꯫ ꯀꯔꯤ? ꯐꯣꯟꯗꯣ ꯍꯨꯔꯥꯟꯕ ꯅꯠꯇꯦ, ꯈꯨꯜꯂꯛꯄꯅꯦꯕ꯫ ꯀꯔꯤ ꯈꯨꯟꯕ? ꯃꯁꯦ, ꯃꯁꯦ꯫ ꯊꯥꯖꯤꯜꯂ꯫ ꯌꯥꯔꯦ, ꯀꯩꯗꯧꯔꯒꯦ? ꯅꯪꯁꯨ ꯍꯦꯔꯣ ꯈꯔ ꯁꯥꯔꯦ꯫ ꯀꯩ, ꯅꯪꯗꯤ ꯇꯧꯕꯤꯃꯜ ꯄꯨꯔꯥ ꯈꯪꯗꯦꯅ ꯅꯪꯗꯤ꯫ ꯇꯧꯕꯤꯃꯜ ꯈꯪꯗꯕꯒꯤ ꯋꯥ ꯅꯠꯇꯦ, ꯑꯩꯒꯤ ꯐꯣꯟꯗꯣ ꯔꯛꯁꯛ ꯌꯥꯎꯕꯅꯦ꯫ ꯀꯩꯅꯣ ꯔꯛꯁꯛ ꯍꯥꯏꯗꯤ? ꯍꯥꯡꯉꯨꯅꯦ꯫ ꯀꯩꯅꯣ ꯈꯣꯡ ꯂꯩꯔꯦ ꯁꯤꯗꯤ ꯑꯗꯨꯝ꯫ ꯑꯗꯨꯅꯦ, ꯑꯩꯒꯤ ꯐꯣꯟꯁꯦ ꯑꯩꯈꯣꯏꯅ ꯍꯨꯔꯥꯟꯕꯁꯤꯡꯅ ꯍꯨꯔꯥꯜꯂꯒ ꯄꯨꯈ꯭ꯔꯁꯨꯅꯦ, ꯑꯇꯣꯞꯄ ꯀꯅꯥ ꯑꯃꯗ ꯌꯣꯜꯂꯁꯨ, ꯁꯣꯐꯋꯦꯌꯔ ꯊꯨꯒꯥꯏꯔꯕꯁꯨ, ꯐꯣꯟꯗꯣ ꯁ꯭ꯋꯤꯆ ꯑꯣꯐ ꯇꯧꯔꯒ ꯍꯥꯡꯂꯕꯁꯨ, ꯑꯗꯨꯝ ꯑꯩꯒꯤ ꯅꯥꯛꯇ ꯑꯃꯨꯛ ꯍꯟꯅ ꯊꯤꯜꯂꯛꯑꯗꯕꯅꯦ꯫ ꯁꯤꯗꯤ ꯌꯥꯝ ꯐꯩꯅ꯫ ꯑꯁ, ꯍꯥꯏꯔꯤꯁꯤꯗꯤ ꯏꯇꯥꯎ, ꯃꯣꯕꯥꯏꯜꯒ ꯃꯄꯨ ꯇꯥꯛꯇꯅ ꯂꯧꯔꯨ ꯌꯥꯗ꯭ꯔꯦꯅꯦ꯫ ꯁꯣꯔꯣꯛꯇꯒꯤ ꯇꯥꯔꯝꯕ ꯈꯨꯜꯂꯨꯕ ꯌꯥꯗ꯭ꯔꯦ, ꯏꯇꯥꯎ꯫ ꯃꯣꯕꯥꯏꯜ ꯃꯥꯡꯈ꯭ꯔꯀꯥꯟꯗ ꯑꯁ ꯍꯥꯏꯗꯧ ꯁꯔꯨꯛꯄꯨꯗꯤ ꯔꯛꯁꯛ ꯍꯥꯞꯆꯜꯂꯣ, ꯇꯥꯃꯣ꯫ ꯑꯩ ꯍꯥꯞꯇꯥꯔꯦ ꯑꯗꯨꯗꯤ꯫